ꯀꯥꯝꯃ ꯀꯥꯝꯃ ꯑꯃꯨꯛ ꯍꯦꯟꯅ ꯍꯦꯟꯒꯠꯂꯛꯑꯦꯅꯦ ꯃꯩꯈꯨꯁꯦ꯫ ꯈꯥꯡꯒ ꯏꯀꯥꯏꯖꯩ ꯍꯥꯏ ꯅꯨꯈꯨꯃꯟ ꯃꯃꯥꯡꯗ꯫ ꯏꯕꯥꯒꯤ ꯏꯆꯦꯅ ꯅꯣꯛꯅꯔ꯫ ꯁꯤꯗꯅ ꯉꯧꯊꯣꯡ꯫ ꯔꯣꯕꯥ, ꯐꯣꯠ ꯂꯥꯎ ꯀꯥꯏꯔꯦꯕ꯫ ꯍꯧꯖꯤꯛꯇꯤ ꯆꯥꯅꯤꯡꯗ꯭ꯔꯦ꯫ ꯃꯌꯥꯝꯗ ꯀꯩꯅꯣꯝ ꯌꯦꯡꯍꯟꯒꯦꯁꯦ꯫ ꯕꯕꯥ, ꯁꯤꯅꯦ꯫ ꯑꯗꯒꯤ ꯁꯦ ꯁꯣꯝꯗꯅ ꯆꯥꯛꯈꯨꯝꯗ, ꯆꯥꯛꯈꯨꯝꯒꯤ ꯁꯥꯏꯗꯇ ꯑꯩꯈꯣꯏ ꯔꯨꯝ ꯑꯃ ꯂꯩꯕꯗꯣ, ꯑꯗꯣ ꯁꯤꯁꯤꯒ ꯃꯩꯗ ꯑꯣꯏꯅ ꯊꯣꯡꯉꯦ꯫ ꯑꯗꯨꯅ ꯑꯃꯨꯛꯁꯦ ꯃꯄꯥꯟꯗ ꯃꯌꯥꯝꯁꯦ ꯍꯤꯟꯖꯥꯡꯁꯦ ꯊꯣꯡꯒꯠꯂꯒꯅꯦ ꯈꯪꯕ, ꯒ꯭ꯌꯥꯁꯁꯦ ꯂꯣꯏꯊꯣꯛꯈ꯭ꯔꯕꯀꯣ꯫ ꯒ꯭ꯌꯥꯁꯁꯦ ꯂꯣꯏꯊꯣꯛꯈꯤꯕꯗꯒꯤ ꯀꯩꯗꯧꯏ ꯍꯥꯏꯗꯨꯒ, ꯒ꯭ꯌꯥꯁꯇꯣ ꯁꯤꯜꯂꯦꯕ꯫ ꯒ꯭ꯌꯥꯁꯇꯣ ꯁꯤꯜꯂꯀꯥꯟꯗꯗꯤꯅꯦ, ꯍꯧꯖꯤꯛ ꯁꯤꯜꯂꯤꯕꯗꯨꯁꯨ ꯂꯤꯛ ꯑꯣꯏ ꯂꯩꯔꯝꯃꯦ꯫ ꯑꯗꯨꯗꯤ ꯗꯥ ꯗꯦꯋꯥꯟꯗ ꯐꯣꯟ ꯇꯧꯔꯨꯕꯗ ꯗꯥ ꯗꯦꯋꯥꯟꯁꯨ ꯃꯥ ꯉꯁꯤ ꯑꯉꯥꯡ ꯁꯣꯁꯇꯤꯅꯤ ꯍꯥꯏ ꯃꯣꯏꯒꯤ꯫ ꯑꯗꯨꯗꯤ ꯎꯄꯥꯏ ꯂꯩꯇꯦ, ꯑꯗꯨꯅ ꯂꯩꯔꯪꯗ ꯊꯣꯡꯉꯦ꯫ ꯗꯥ ꯗꯦꯋꯥꯟꯁꯦ ꯎꯔꯒꯁꯦ ꯑꯍꯥꯟꯕꯒꯤ ꯒ꯭ꯌꯥꯁꯇꯨꯁꯨ ꯈꯔ ꯖꯥꯡꯅ ꯂꯣꯏꯈ꯭ꯔꯦ, ꯍꯟꯗꯛꯁꯨ ꯂꯤꯛ ꯑꯣꯏꯔꯝꯃꯦ꯫ ꯑꯗꯨꯒ ꯃꯌꯥꯝ ꯉꯁꯤ ꯂꯩꯔꯪꯗ ꯊꯣꯡꯉꯤꯕꯁꯦ ꯃꯃꯥꯡꯗ ꯑꯩꯅ ꯚꯤꯗꯤꯑꯣ ꯑꯃ ꯍꯥꯞꯈꯤꯕꯗꯣꯀꯣ, ꯂꯩꯔꯪꯗ ꯒ꯭ꯌꯥꯁ ꯂꯣꯏꯊꯣꯛꯈꯤꯅ ꯑꯩꯈꯣꯏ ꯁꯪꯒꯣꯏꯗ ꯊꯣꯡꯕꯗꯣ, ꯂꯩ ꯅꯥꯕꯁꯤꯅ ꯃꯌꯥꯝ ꯈꯤꯇꯪ ꯐꯥꯏꯔꯁꯨ, ꯁꯨꯝ ꯀꯩꯅꯣ ꯇꯧꯕꯤꯔꯣ꯫ ꯑꯗꯨꯒ ꯉꯁꯤꯁꯦ ꯀꯨꯏꯔ ꯃꯇꯨꯡꯗ ꯉꯁꯤꯁꯦ ꯑꯃꯨꯛꯀ ꯑꯃꯨꯛ ꯒ꯭ꯌꯥꯁꯁꯦ ꯂꯣꯏꯈ꯭ꯔꯦ꯫ ꯃꯩ ꯐꯖꯅ ꯀꯜꯂꯦ꯫ ꯑꯁꯤꯒꯤ ꯃꯩ ꯈꯨꯀꯟꯁꯤꯒꯅꯤ ꯑꯩꯅꯅꯦ ꯌꯦꯟ ꯊꯣꯡꯕ ꯑꯝꯇꯪ ꯆꯥꯅꯤꯡꯉꯤꯁꯦ꯫ ꯀꯌꯥꯝ ꯀꯨꯏꯔꯦ ꯌꯦꯟ ꯊꯣꯡꯕ ꯆꯥꯖꯗꯕ꯫ ꯃꯌꯥꯝ ꯁꯤꯅꯦꯕꯀꯣ, ꯂꯩꯔꯪꯗ ꯒ꯭ꯌꯥꯁꯁꯦ ꯑꯃ ꯂꯣꯏꯊꯣꯛꯈ꯭ꯔꯕ, ꯑꯃ ꯁꯤꯟꯕ ꯃꯇꯝꯗ ꯑꯃꯁꯦ ꯂꯤꯛ ꯑꯣꯏꯔꯕ꯫ ꯑꯗꯨꯗꯤ ꯑꯩꯈꯣꯏꯅ ꯀꯤꯖꯗ꯭ꯔꯅꯦꯀꯣ꯫ ꯑꯗꯨꯅ ꯍꯧꯖꯤꯛ ꯁꯨꯃꯥꯏꯅ ꯂꯩꯔꯪꯗ ꯑꯣꯏꯅ ꯊꯣꯡꯉꯦ꯫ ꯑꯗꯣ ꯃꯩꯗꯤ ꯁꯥꯊꯤꯅ ꯀꯜꯂꯤ, ꯍꯥꯎꯁꯨ ꯍꯥꯎꯅꯦꯕ꯫ ꯑꯗꯣ ꯁꯥꯗꯤ ꯁꯥꯔꯦ ꯌꯥꯝꯅ, ꯃꯩꯁꯥꯁꯦ ꯁꯥꯃꯟꯈꯤꯗꯨꯅ ꯑꯩꯅꯅꯦ ꯈꯔ ꯖꯥꯡꯅ ꯂꯣꯏꯅꯕ, ꯈꯪꯍꯧꯗꯅꯕ ꯍꯥꯏꯅ ꯚꯤꯗꯤꯑꯣꯁꯦ, ꯂꯩ ꯅꯥꯁꯨ ꯅꯥꯅ ꯚꯤꯗꯤꯑꯣꯁꯦ ꯑꯩ ꯁꯦꯝꯕꯅꯦꯕ꯫ ꯃꯌꯥꯝ ꯍꯤꯟꯖꯥꯡ ꯁꯨꯝ ꯃꯨꯟꯖꯜꯂꯦ, ꯂꯩꯔꯪꯗ ꯀꯩꯅꯣ ꯇꯧꯕꯅꯤꯅ꯫ ꯑꯗꯣ ꯑꯃꯨꯛꯇꯅꯦ ꯃꯍꯤ ꯌꯥꯝꯅ ꯍꯥꯞꯄꯒ ꯁꯧꯕ ꯍꯤꯟꯖꯥꯡꯁꯦ ꯑꯩ ꯄꯥꯝꯗꯦꯕ꯫ ꯑꯩꯗꯤ ꯃꯍꯤ ꯈꯤꯇꯪ ꯈꯤꯇꯪ ꯍꯥꯞꯄ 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 ꯑꯂꯨ ꯃꯨꯜꯂꯛꯄꯗꯣ, ꯑꯗꯨꯒ ꯈꯥꯡꯁꯦ ꯈꯤꯇꯪ ꯄꯩꯔꯦ, ꯑꯗꯨ ꯁꯦꯝꯗꯣꯏꯁꯦ ꯀꯤꯔꯦ, ꯍꯣꯔꯦꯟ ꯆꯦꯛꯀ ꯇꯥꯔꯗꯤꯅ꯫ ꯑꯗꯣ ꯑꯂꯨꯒꯗꯤ ꯁꯨꯝ ꯃꯨꯜꯂꯦꯕ, ꯕꯦꯠ ꯕꯦꯠ ꯂꯥꯎꯔꯦꯕ꯫ ꯃꯩꯁꯥꯁꯤꯅ ꯅꯨꯡꯉꯥꯏꯇ꯭ꯔꯦ꯫ ꯑꯩ ꯉꯁꯤꯗꯤ ꯑꯩꯅ ꯊꯣꯡꯉꯤꯁꯦ ꯑꯂꯨꯒ ꯈꯥꯃꯦꯟꯒ ꯊꯨꯝꯖꯥꯛꯄꯤ, ꯏꯂꯤꯁꯥ ꯉꯥꯔꯤꯗꯣ ꯑꯆꯧꯕꯗꯣ ꯑꯗꯨꯒꯅꯦꯕ꯫ ꯑꯗꯨ ꯑꯩ ꯊꯣꯡꯕꯁꯦ ꯁꯨꯝ ꯀꯃꯥꯏ ꯀꯃꯥꯏ ꯑꯩꯅ ꯊꯣꯡꯖꯕꯗꯣ ꯎꯠꯂꯛꯀꯦ꯫ ꯍꯧꯖꯤꯛ ꯃꯍꯤꯁꯦ ꯌꯦꯡꯉꯣ ꯇꯣ, ꯑꯣꯃꯥ ꯄꯣꯛꯑꯦ꯫ ꯑꯂꯨ ꯑꯃꯒ ꯅꯝꯅ ꯌꯦꯡꯒꯦꯁꯦ꯫ ꯎꯔꯕ? ꯐꯣꯠ ꯂꯥꯎ ꯀꯥꯏꯔꯦꯕ꯫ ꯑꯃꯨꯛꯇꯪꯒ ꯈꯨꯝꯖꯤꯟꯈꯤꯒꯦ, ꯑꯗꯣ ꯃꯊꯪꯒꯤꯗ ꯈꯤꯇꯪ ꯍꯥꯞꯀꯦ ꯃꯍꯤꯁꯦ꯫ ꯃꯌꯥꯝꯁꯦ ꯃꯩꯁꯦ ꯈꯪꯕ꯭ꯔꯥ, ꯈꯪꯃꯨꯠ ꯃꯨꯠꯁꯜꯂꯨꯔꯦ ꯏꯟꯁꯤꯟꯕꯗ꯫ ꯂꯩꯔꯪ ꯊꯣꯡꯕꯒꯤ ꯁꯥꯎꯅꯤꯡꯕ ꯍꯥꯏꯕꯨ ꯁꯤꯅꯤꯁꯦ, ꯃꯣꯏꯒꯤ ꯆꯥꯛꯈ꯭ꯔꯦ, ꯆꯥꯛꯈ꯭ꯔꯦ, ꯃꯨꯠꯈ꯭ꯔꯒ ꯃꯣꯏꯒꯤꯁꯦ꯫ ꯁꯤ ꯃꯩꯈꯨꯁꯦ, ꯁꯤ ꯃꯩꯈꯨꯁꯤꯅꯦ ꯁꯦ ꯌꯦꯡꯉꯣ꯫ ꯁꯤ ꯀꯥꯔꯤꯕ ꯃꯩꯈꯨꯁꯦ, ꯏꯁ, ꯑꯁꯤꯒꯤꯇꯅꯤ ꯇꯜꯂꯤꯁꯦ꯫ ꯑꯦ, ꯆꯥꯛꯇꯤ ꯆꯥꯛꯈꯠꯂꯦ꯫ ꯀꯥꯏꯔ ꯃꯥꯜꯂꯦ꯫ ꯑꯁꯤꯒ ꯃꯩꯈꯨꯒꯁꯦ, ꯃꯈꯨꯝꯒ ꯈꯔ ꯌꯥꯝ ꯍꯥꯡꯗꯣꯛꯎꯔꯗꯤ ꯁꯨꯝ ꯃꯩꯈꯨ ꯃꯅꯝ ꯅꯝꯗ꯭ꯔꯣꯕꯅꯤ ꯏꯟꯖꯥꯡꯁꯦ꯫ ꯃꯩꯁꯦ ꯑꯃꯨꯛ ꯆꯥꯛꯈꯠꯂꯦ꯫ ꯈꯥꯡ ꯃꯊꯛꯁꯦ ꯀꯩꯅꯣꯅ ꯂꯣꯏꯔꯦ꯫ ꯂꯩꯔꯪꯗ ꯊꯣꯡꯕꯒꯤ ꯅꯨꯡꯉꯥꯏꯇꯕ ꯍꯥꯏꯕꯁꯤꯅꯤ, ꯏꯟꯖꯥꯡꯗꯤ ꯍꯥꯎꯕ꯫ ꯎꯇꯤ ꯑꯣꯏꯔꯗꯤ ꯀꯩꯁꯨ ꯅꯠꯇꯕ, ꯎꯇꯤ ꯅꯠꯇꯕꯅꯤꯅꯅꯦ꯫ ꯂꯣꯏꯔꯦꯕꯣ, ꯃꯨꯜꯂꯦ ꯍꯥꯏꯕꯅꯤꯀꯣ ꯃꯍꯤꯁꯦ꯫ ꯉꯁꯥꯏ ꯍꯥꯞꯈꯤꯕ ꯃꯍꯤꯗꯣꯀꯣ ꯃꯌꯥꯝꯗꯣ ꯍꯟꯗꯛ ꯑꯃꯨꯛ ꯈꯤꯇꯪꯒ ꯍꯥꯞꯄꯒꯦ꯫ ꯃꯌꯥꯝ ꯈꯪꯗꯦꯗ, ꯄꯨꯖꯥ ꯂꯣꯏꯔꯛꯄꯒꯤ ꯏꯁꯥꯁꯤꯁꯨ ꯏꯇꯠ ꯇꯠꯊꯩ꯫ ꯂꯩꯖꯕ ꯆꯍꯤ ꯇꯨꯡꯁꯤꯜꯂꯛꯄ ꯄꯩꯁꯥꯁꯨ ꯁꯨꯝ ꯄꯨꯖꯥꯅꯤꯅ ꯂꯣꯏꯁꯜꯂꯦ꯫ ꯐꯤꯔꯣꯟ ꯆꯒꯠ ꯆꯒꯠ ꯈꯔ ꯂꯩꯊꯣꯛ ꯂꯩꯁꯤꯟ ꯇꯧꯋꯦ꯫ ꯑꯩꯅ ꯍꯥꯏꯗ꯭ꯔꯥ ꯃꯌꯥꯝ, ꯄꯨꯖꯥꯗ ꯑꯩꯅ ꯂꯩꯕ ꯐꯤꯗꯣ ꯑꯩ ꯁꯨꯡꯁꯣꯏ ꯁꯣꯏꯗꯅ ꯄꯨꯖꯥꯗ ꯑꯩꯒꯤ ꯃꯥꯏꯟꯁꯦ ꯆꯦꯟꯖ ꯑꯣꯏꯈꯤꯕ ꯇꯥꯔꯒꯗꯤ ꯑꯩꯅ ꯁꯦꯠꯂꯣꯏ ꯍꯥꯏꯕꯗꯣ꯫ ꯑꯩ ꯈꯔ ꯇꯧꯒꯜꯂꯦ ꯑꯗꯨꯃꯥꯏꯅ꯫ ꯑꯩ ꯁꯦꯠꯀꯅꯤ ꯍꯥꯏꯕ ꯄꯣꯠꯇꯣ ꯑꯩ ꯁꯦꯠꯍꯧꯔꯣꯏ꯫ ꯑꯗꯒꯤ ꯑꯇꯣꯞꯄ ꯑꯃ ꯁꯦꯠꯈꯤ ꯍꯥꯏꯕ꯫ ꯑꯗꯨꯅ ꯑꯩ ꯑꯅꯤꯃꯛ ꯑꯩ ꯑꯇꯣꯞꯄ ꯁꯦꯠꯈꯤꯑꯕ꯫ ꯑꯩꯅ ꯂꯩꯒꯦ ꯍꯥꯏꯅ, ꯑꯩ ꯁꯦꯠꯀꯦ ꯍꯥꯏꯅ ꯂꯩꯕꯗꯣ ꯑꯩ ꯁꯦꯠꯍꯧꯔꯤꯗꯣ ꯎꯕ꯭ꯔꯥ? ꯉꯥꯏꯍꯥꯛꯇꯪꯗꯨꯒ ꯋꯥꯈꯜꯗꯣ ꯑꯇꯣꯞꯄ ꯁꯦꯠꯂꯒꯦ ꯍꯥꯏꯅ ꯁꯨꯝ ꯈꯜꯂꯛꯑꯦꯕ꯫ ꯑꯗꯨꯕꯨꯗꯤ ꯑꯇꯣꯞꯄ ꯕ꯭ꯂꯣꯛꯇ ꯁꯨꯝ ꯅꯣꯡꯃ ꯃꯇꯥꯡ ꯆꯥꯕ ꯑꯃꯗ ꯑꯗꯨꯝ ꯁꯦꯠꯂꯛꯀꯅꯤꯅꯦ꯫ ꯑꯗꯣ ꯄꯨꯖꯥꯒꯤꯅꯦ ꯂꯩꯕꯗꯗꯤ ꯑꯩ ꯁꯨꯝ ꯁꯦꯠꯍꯧꯗ꯭ꯔꯦ꯫ ꯑꯗꯨꯒ ꯄꯨꯖꯥ ꯂꯣꯏꯁꯤꯜꯂꯛꯄꯒꯤ ꯏꯁꯥꯁꯦ ꯇꯨꯞꯊꯔꯦꯕ, ꯄꯩꯁꯥ ꯂꯣꯏꯁꯤꯟꯈꯤꯕ, ꯈꯔ ꯋꯥꯕ ꯄꯠꯊꯕ ꯈꯪꯗꯦ, ꯂꯣꯏ ꯇꯟꯊꯔꯦꯕ꯫ ꯏꯪꯊꯝꯊꯥ ꯆꯪꯁꯤꯜꯂꯛꯄꯒꯤ ꯑꯔꯨꯝ ꯍꯧꯔꯤ ꯍꯧꯔꯤ, ꯅꯨꯡꯗ ꯑꯔꯨꯝ ꯈꯔ, ꯄꯨꯝꯅꯃꯛꯀꯤꯅꯤ, ꯁꯥꯏꯅꯁ ꯈꯔ ꯍꯧꯅꯕ꯫ ꯑꯩꯅ ꯍꯧꯖꯤꯛ ꯈ꯭ꯋꯥꯡꯗ ꯅꯨꯡꯉꯥꯏꯇꯕꯒ, ꯑꯗꯒꯤ ꯂꯩꯁꯦ ꯅꯨꯡꯉꯥꯏꯇꯕꯒ, ꯃꯤ ꯄꯨꯝꯅꯃꯛꯀꯤ ꯄ꯭ꯔꯣꯕ꯭ꯂꯦꯝ ꯑꯃꯃꯝ ꯁꯨꯝ ꯂꯩꯀꯣ꯫ ꯀꯦꯃꯦꯔꯥꯗꯗꯤ ꯁꯨꯝ ꯄꯪꯉꯥꯡ ꯉꯥꯡꯉ ꯄꯪꯅꯣꯛ ꯅꯣꯛꯄꯅꯤꯀꯣ꯫ ꯃꯥꯏ ꯃꯥꯒꯤ ꯁꯨꯝ ꯅꯨꯡꯉꯥꯏꯇꯕꯁꯦ ꯂꯩꯇꯕꯗꯤ ꯅꯠꯇꯦꯗ꯫ ꯑꯗꯣ ꯑꯩꯒꯤ ꯍꯤꯟꯖꯥꯡꯁꯦ ꯃꯌꯥꯝ ꯍꯥꯎꯗ꯭ꯔꯥ ꯍꯥꯎꯔꯣꯏꯗ꯭ꯔꯁꯨ ꯍꯥꯏꯕꯤꯔꯣ꯫ ꯑꯩ ꯄꯨꯔꯥ ꯂꯣꯏꯔꯒ ꯎꯠꯂꯛꯀꯦ꯫ ꯃꯌꯥꯝ ꯌꯦꯡꯕꯤꯔꯣ꯫ ꯑꯗꯣ ꯑꯁꯤꯒꯅꯤ ꯑꯩꯅꯅꯦ ꯁꯥꯎꯅꯤꯡꯉꯤꯁꯦ꯫ ꯇꯧꯈꯤꯕ ꯃꯣꯏ ꯂꯩꯔꯪꯒꯤ ꯑꯃꯨꯛ ꯑꯃꯨꯛ ꯐꯟ ꯐꯟ ꯆꯣꯡꯕꯤꯁꯦ꯫ ꯐꯟ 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 ꯆꯣꯡꯅ ꯄꯪꯆꯥꯛ ꯆꯥꯛꯑꯝꯃꯦ꯫ ꯍꯧꯖꯤꯛ ꯁ꯭ꯋꯤꯁ ꯂꯥꯎꯅ ꯑꯃꯨꯛ ꯐ꯭ꯌꯨꯁ ꯇꯠꯈ꯭ꯔꯦ꯫ ꯍꯧꯖꯤꯛ ꯃꯩꯈꯨꯅ ꯂꯣꯏꯔꯦ꯫ ꯑꯁꯤꯒꯤꯇꯅꯤ ꯃꯣꯏ ꯄꯥꯟꯅꯕꯒꯤ ꯃꯊꯧ ꯇꯥꯏꯌꯦꯕ ꯋꯥꯆꯦꯠꯁꯦ꯫ ꯅꯨꯄꯤ ꯑꯣꯏꯔꯗꯤ ꯐꯕ꯫ ꯏꯪꯁꯤꯜꯂꯛ ꯏꯪꯁꯤꯜꯂꯛ ꯀꯥꯝꯃ ꯀꯥꯝꯃ ꯑꯃꯨꯛ ꯍꯦꯟꯅ ꯍꯦꯟꯒꯠꯂꯛꯑꯦꯅꯦ ꯃꯩꯈꯨꯁꯦ꯫ ꯈꯥꯡꯒꯁꯦ ꯏꯪꯒꯥꯏꯅꯤꯡꯉꯦꯗ꯫ ꯅꯪ ꯀꯥꯝꯃꯧꯅꯦ꯫ ꯑꯩꯈꯣꯏ ꯃꯥꯅ ꯈꯤꯇꯪ ꯈꯤꯇꯪ ꯀꯥꯝꯖꯕꯗꯩꯗꯤ ꯂꯥꯛꯑꯦ꯫ ꯑꯃꯨꯛ ꯆꯥꯛꯈꯠꯂꯛꯑꯦ, ꯑꯃꯨꯛ ꯆꯥꯛꯈꯠꯂꯛꯑꯦ꯫ ꯁꯤ ꯇꯜꯂꯦ ꯌꯥꯝ꯫ ꯃꯣꯏ ꯏꯐ ꯍꯦꯛ ꯐꯔꯒ ꯂꯩꯔꯪꯒꯤ ꯈꯪꯉꯕ꯫ ꯃꯌꯥꯝꯁꯦ ꯀꯅꯥꯅꯣꯝ ꯂꯩꯔꯦ꯫ ꯇꯥꯏꯒꯔ! ꯁꯤ ꯍꯨꯔꯥꯟꯅ ꯀꯅꯥꯅꯣꯝ ꯌꯦꯡꯉꯛꯏ꯫ ꯀꯅꯥꯅꯣ ꯌꯦꯡꯉꯨ꯫ ꯃꯌꯥꯝ ꯑꯩꯈꯣꯏ ꯇꯥꯆꯦꯟꯁꯦ ꯂꯥꯛꯑ ꯇꯧꯐꯝ ꯈꯪꯗꯅ ꯃꯥ ꯁꯤꯒ ꯑꯣꯏ ꯐꯝꯊꯔꯦ꯫ ꯃꯥ ꯁꯤꯒ ꯑꯣꯏꯅ ꯉꯥꯏꯖꯔꯒꯦ ꯍꯥꯏꯔꯦ꯫ ꯇꯥꯏꯒꯔꯁꯨ ꯇꯤꯡꯂꯤ ꯖꯥꯡꯂꯤꯅ ꯐꯝꯊꯔꯦ ꯃꯕꯥꯅꯤ꯫ ꯃꯥ ꯑꯃꯨꯛꯀ ꯑꯃꯨꯛ ꯃꯩꯁꯦ ꯄꯨꯔꯥ ꯐꯔꯦ꯫ ꯍꯧꯖꯤꯛ ꯍꯤꯟꯖꯥꯡꯁꯦ ꯃꯨꯜꯂꯕ ꯑꯝꯇꯪ ꯌꯦꯡꯉꯒꯦ꯫ ꯌꯦꯡꯉꯣꯅꯦ꯫ ꯑꯥꯂꯨ ꯈꯤꯇꯪ ꯅꯝꯈꯥꯏꯔ ꯌꯥꯔꯅꯤ꯫ ꯑꯩꯈꯣꯏ ꯀꯥꯁꯦ ꯑꯥꯂꯨ ꯅꯝꯈꯥꯏꯕ ꯌꯥꯗꯦ꯫ ꯑꯗꯣ ꯌꯦꯡꯉꯅꯤ ꯈꯤꯇꯪꯈꯛ꯫ ꯍꯥꯏꯁ ꯍꯥꯏꯁ, ꯐꯝꯃꯤ ꯐꯝꯃꯤꯉꯩꯗ ꯃꯝ ꯂꯩꯔꯝꯃꯦ꯫ ꯈꯪꯍꯧꯗ꯭ꯔꯦ꯫ ꯁꯤꯅ ꯑꯃꯨꯛ ꯃꯊꯪ ꯑꯥꯏꯇꯦꯝ ꯄꯥꯄꯔ ꯈꯤꯇꯪ ꯍꯧꯔꯦ꯫ ꯍꯤꯟꯖꯥꯡꯗꯤ ꯀꯣꯊꯣꯛꯈ꯭ꯔꯦ꯫ ꯉꯁꯥꯏꯒꯤꯗꯣ ꯀꯩꯅꯣ ꯄꯥꯄꯔ ꯍꯧꯕꯗꯤ ꯎꯠꯍꯧꯗ꯭ꯔꯦ꯫ ꯍꯧꯖꯤꯛ ꯑꯃꯨꯛ ꯉꯥ ꯑꯃꯨꯛ ꯉꯧꯖꯔꯦ꯫ ꯁꯤꯗ ꯂꯩꯔꯦ꯫ ꯁꯣꯝꯗꯒꯤ ꯑꯩ ꯏꯁꯥꯒꯤ ꯚꯤꯗꯤꯑꯣꯁꯨ ꯌꯦꯡꯖꯔꯤ꯫ The next morning. ꯃꯌꯥꯝ ꯉꯁꯤꯁꯨ ꯗꯥ ꯗꯦꯋꯥꯟꯗ ꯑꯌꯨꯛꯇ ꯉꯟꯅ ꯂꯥꯛꯀꯅꯤ ꯍꯥꯏꯔꯦ꯫ ꯃꯤꯁꯨ ꯃꯥꯏ ꯃꯤ ꯃꯆꯥꯒꯤ ꯁꯣꯁꯇꯤ ꯂꯩꯕꯅꯤꯅ ꯃꯥ ꯉꯟꯅ ꯂꯥꯛꯇ꯭ꯔꯦ꯫ ꯑꯗꯨꯅ ꯍꯥꯏꯗꯤ ꯑꯍꯥꯟꯕꯒꯤ ꯇꯥꯆꯧꯁꯨ ꯊꯕꯛ ꯆꯠꯇꯣꯏꯃꯤꯅ ꯀꯀꯥꯁꯨ ꯆꯠꯂꯛꯑꯅꯤ꯫ ꯑꯗꯨꯅ ꯆꯥꯛꯇꯤ ꯊꯣꯡꯗꯕ ꯌꯥꯗꯦ, ꯑꯗꯨꯅ ꯑꯩꯈꯣꯏ ꯁꯨꯝ ꯂꯩꯔꯪꯗ ꯁꯨꯝ ꯉꯁꯤꯁꯨ ꯊꯣꯡꯉꯅꯤ꯫ ꯉꯁꯤꯅ ꯀꯔꯤ ꯊꯣꯡꯗꯣꯏꯅꯣ ꯈꯪꯗ꯭ꯔꯤ꯫ ꯑꯩ ꯍꯧꯖꯤꯛ, ꯑꯩ ꯁꯨꯝ ꯃꯤꯠ ꯅꯥꯒ ꯏꯀꯨꯠ ꯀꯨꯠꯂꯤꯁꯦ ꯎꯕ꯭ꯔꯥ? ꯑꯗꯣ ꯀꯩꯅꯣ ꯇꯧꯔꯒꯦ, ꯍꯧꯖꯤꯛ ꯆꯥꯛꯈꯨꯝꯗ ꯆꯪꯉꯁꯤ, ꯑꯃꯨꯛ ꯎꯠꯂꯛꯑꯒꯦ ꯉꯁꯤ ꯑꯃꯨꯛ ꯀꯔꯤ ꯊꯣꯡꯕ ꯍꯥꯏꯅ꯫ ꯉꯁꯤ ꯑꯌꯨꯛꯁꯤꯅ ꯑꯃꯨꯛ ꯍꯪꯒꯥꯝ ꯑꯣꯏꯅ ꯊꯣꯡꯉꯒꯦ, ꯉꯥꯒ ꯑꯉꯧꯕ ꯑꯃꯒ ꯇꯧꯔꯅꯤ꯫ ꯆꯦꯅ ꯆꯥꯛ ꯊꯣꯡꯕꯒꯤ ꯇꯦꯟꯁꯟ ꯊꯝꯃꯦ꯫ ꯆꯦꯅ ꯉꯁꯤꯗꯤ ꯆꯥꯁꯨꯕꯤ ꯑꯣꯏꯅ ꯊꯥꯔꯦ꯫ ꯍꯪꯒꯥꯝꯁꯦ ꯊꯣꯠꯄꯅ ꯕꯔ ꯂꯥꯎꯍꯟꯈ꯭ꯔꯒꯦ꯫ ꯍꯥꯞꯄꯒ ꯕꯔ ꯂꯥꯎꯔꯦ꯫ ꯍꯥꯞꯅ ꯂꯣꯏꯔꯦ꯫ ꯍꯥꯞꯀꯗꯕ ꯄꯣꯠ ꯆꯩ ꯄꯨꯝꯅꯃꯛ ꯍꯧꯖꯤꯛ ꯁꯧꯒꯗꯕꯇ ꯉꯥꯏꯔꯦ꯫ ꯊꯣꯡꯉꯤꯁꯤꯅ ꯚꯦꯠꯀꯤ ꯉꯥꯒ ꯊꯣꯡꯕꯅꯤ꯫ ꯐꯖꯅ ꯂꯩꯔꯪꯗ ꯊꯣꯡꯕꯅꯤꯅ ꯃꯔꯩ ꯃꯨꯟꯊꯔꯒꯅꯦ ꯍꯥꯎꯗꯣꯏꯅꯤꯀꯣ꯫ ꯁꯦ ꯂꯩꯔꯦ ꯑꯥꯂꯨ ꯈꯥꯃꯦꯟ, ꯑꯥꯂꯨꯁꯤꯅ ꯉꯥꯟꯕꯒꯤ, ꯁꯦ ꯂꯩꯔꯦ ꯆꯅꯥꯔꯒ ꯁꯦ ꯉꯧꯕꯒꯤ꯫ ꯁꯦꯅ ꯆꯅꯥꯔ ꯐꯨꯠꯂꯦ, ꯑꯉꯧꯕ ꯉꯧꯕꯒꯤ, ꯀꯥꯡꯉꯧ ꯉꯧꯕꯒꯤ꯫ ꯁꯦ ꯂꯣꯏꯔꯦ꯫ ꯃꯩꯈꯨꯁꯤꯅ ꯆꯅꯤꯡꯁꯤꯅ ꯎꯗ꯭ꯔꯦ꯫ ꯁꯤꯗꯅ ꯉꯧꯊꯣꯡ, ꯆꯅꯥꯔꯒ ꯑꯥꯂꯨꯒ ꯈꯥꯃꯦꯟꯒ꯫ ꯃꯨꯜꯂꯦ ꯂꯣꯏꯅ꯫ ꯆꯟꯕꯤꯒ ꯅꯍꯥꯟꯃꯨꯛ ꯍꯦꯛ ꯍꯦꯛ ꯆꯥꯃꯤꯟꯅꯈꯤꯕꯗꯣ꯫ ꯍꯧꯖꯤꯛꯇꯤ ꯆꯥꯅꯤꯡꯗ꯭ꯔꯦ꯫ ꯄꯨꯔꯥ ꯕꯤꯠ ꯇꯦꯛꯑꯦ꯫ ꯃꯌꯥꯝ ꯀꯦꯟ ꯀꯦꯟ ꯂꯩꯔꯦ꯫ ꯇꯁꯦꯡ ꯀ꯭ꯋꯥ ꯈꯨꯜꯂꯨ꯫ ꯀ꯭ꯋꯥ ꯃꯌꯥꯝ ꯃꯤ ꯈꯨꯜꯂꯤꯁꯦ ꯎꯗ꯭ꯔꯥ? ꯀ꯭ꯋꯥ ꯈꯨꯜꯂꯨ꯫ ꯑꯩꯈꯣꯏ ꯁꯤꯁꯦ ꯁꯦꯡꯗꯣꯛꯄꯁꯤꯒꯅꯦ, ꯀ꯭ꯋꯥ ꯃꯌꯥꯝ ꯇꯥ ꯇꯥ꯫ ꯑꯩ ꯅꯍꯥꯟꯈꯩꯁꯦ ꯑꯌꯨꯛ ꯑꯌꯨꯛꯀ ꯍꯧꯒꯠꯂꯒ ꯀ꯭ꯋꯥ ꯈꯨꯟꯕꯗꯣ, ꯉꯁꯤ ꯁꯦꯡꯗꯣꯛꯄꯁꯦ ꯂꯣꯏ ꯐꯪꯉꯦ꯫ ꯍꯟꯗꯛꯇꯤ ꯁꯦꯡꯗꯣꯛꯇꯕꯗꯣ ꯑꯩꯅ ꯈꯨꯟ ꯆꯠ ꯉꯝꯗꯦ꯫ ꯍꯟꯗꯛ ꯉꯁꯤꯗꯤ ꯂꯣꯏ ꯈꯨꯜꯂꯦ꯫ ꯃꯌꯥꯝ, ꯑꯩꯈꯣꯏ ꯃꯥꯏ ꯍꯪꯒꯥꯝꯁꯦ ꯈꯤꯇꯪ ꯆꯥꯎꯈꯠꯆꯔꯝꯃꯦ꯫ ꯏ ꯏꯀꯥꯏꯖꯩ ꯃꯤ ꯃꯃꯥꯡꯗ꯫ ꯌꯦꯡꯉꯨꯅꯦ꯫ ꯏꯕꯥꯏꯒ ꯏꯆꯦꯒ ꯃꯃꯥꯡꯗ ꯏꯀꯥꯏꯖꯩꯌꯦ꯫ ꯁꯤꯅ ꯃꯨꯂꯥ ꯃꯅꯥ꯫ ꯑꯁꯤ ꯃꯨꯂꯥꯁꯤꯅ ꯑꯩꯈꯣꯏ ꯀꯩꯅꯣꯅꯤꯗ, ꯃꯨꯂꯥ ꯆꯥꯕꯩ ꯅꯠꯇꯦ, ꯃꯅꯥ ꯉꯧꯔ ꯆꯥꯕꯩꯅꯤ꯫ ꯑꯩꯈꯣꯏ ꯄꯥꯁꯦ ꯌꯥꯝ ꯆꯥꯏꯌꯦꯕ꯫ ꯑꯣꯃꯥ, ꯏꯀꯥꯏꯖꯩꯌꯦ ꯅꯪꯒꯤ ꯍꯪꯒꯥꯝꯁꯤꯗꯤ꯫ ꯑꯗꯨ ꯍꯥꯏꯔꯁꯨ ꯑꯩꯈꯣꯏ ꯎꯈꯥꯛꯇꯤ ꯌꯥꯝꯅ ꯍꯧꯖꯔꯦ ꯍꯧꯖꯤꯛ꯫ ꯑꯩꯈꯣꯏ ꯃꯥ ꯏꯀꯥꯏꯖꯩ ꯍꯥꯏ ꯅꯨꯈꯨꯃꯟ ꯃꯃꯥꯡꯗ꯫ ꯏꯕꯥꯏꯒ ꯏꯆꯦꯒꯅ ꯅꯣꯛꯅꯔꯛꯑꯅꯤꯗ꯫ ꯑꯗꯨꯒ ꯃꯌꯥꯝ, ꯆꯅꯥ ꯀꯩ ꯍꯥꯞꯅ ꯉꯧꯊꯣꯡ ꯑꯃ, ꯀꯥꯡꯉꯧ ꯑꯃ ꯇꯧꯖꯔꯦ, ꯑꯗꯒꯤ ꯍꯪꯒꯥꯝ ꯑꯃ ꯊꯣꯡꯖꯔꯦ, ꯇꯥꯆꯧꯒꯤꯅ ꯑꯃ ꯏꯔꯣꯜꯂꯦ, ꯑꯗꯨꯒ ꯆꯥꯛ ꯀꯥꯝꯃꯦ, ꯏꯁꯤꯡꯁꯨ ꯂꯣꯏꯗꯣꯛꯑ ꯁꯥꯍꯜꯍꯧꯔꯦ꯫ ꯆꯥꯛꯇꯤ ꯂꯣꯏ ꯆꯥꯔ ꯂꯣꯏꯔꯦ꯫ ꯑꯩꯁꯨ ꯆꯥꯛ ꯆꯥ ꯂꯣꯏꯅ ꯂꯣꯏ ꯄꯤꯖ ꯂꯣꯏꯅ ꯁꯤꯗ ꯉꯥꯏꯍꯥꯛ ꯐꯝꯃꯤ꯫ ꯑꯗꯣ ꯗꯥ ꯗꯤꯋꯥꯟ ꯆꯥꯛ ꯄꯨꯔꯥ ꯇꯣꯛ ꯂꯣꯏꯔꯒ ꯃꯥ ꯁꯦꯝꯕ ꯂꯥꯡꯅ ꯃꯥ ꯁꯦꯝꯃꯝꯃꯦ꯫ ꯐꯔꯦ, ꯑꯗꯣ ꯁꯦꯝꯃꯝꯃꯕꯅꯤꯅ ꯍꯣꯔꯦꯟꯗꯩꯗꯤ ꯊꯣꯡꯉꯔꯣꯏ ꯂꯩꯔꯪꯗ꯫ ꯑꯗꯣ ꯃꯌꯥꯝ, ꯚꯤꯗꯤꯑꯣꯁꯦ ꯃꯇꯥꯡꯁꯤꯗ ꯂꯣꯏꯁꯤꯜꯂꯒꯦ꯫ ꯑꯗꯨꯒ ꯂꯥꯏꯛ ꯇꯧꯕ ꯀꯥꯎꯕꯤꯒꯅꯨ, ꯁꯤꯌꯔ, ꯁꯕꯁꯀ꯭ꯔꯥꯏꯕ ꯇꯧꯕꯁꯨ ꯀꯥꯎꯒꯅꯨ꯫ ꯃꯊꯪꯒꯤ ꯚꯤꯗꯤꯑꯣꯗ ꯊꯦꯡꯅꯔꯁꯤ꯫ ꯉꯁꯤꯒꯤ ꯑꯣꯏꯅꯗꯤ ꯂꯣꯏꯁꯤꯜꯂꯒꯦ꯫ ꯁꯨꯝ ꯗꯦꯂꯤ ꯚ꯭ꯂꯣꯒ ꯑꯣꯏꯅ ꯁꯨꯝ ꯇꯧꯖꯔꯦ ꯑꯩꯁꯨ ꯚꯤꯗꯤꯑꯣꯗꯣ꯫